ꯑꯅꯧꯕ ꯂꯥꯡꯑꯣꯟꯒꯤ ꯚꯣꯠꯀꯤ ꯀꯦꯝꯄꯦꯟ ꯍꯧꯗꯣꯛꯈ꯭ꯔꯦ꯫ ꯁꯦꯜ ꯄꯤꯗꯕ ꯀꯦꯟꯗꯤꯗꯦꯠꯇ ꯚꯣꯠ ꯄꯤꯁꯤ, ꯁꯦꯜ ꯄꯤꯕꯗ ꯚꯣꯠ ꯄꯤꯕꯒꯤ ꯃꯍꯨꯠꯇ ꯑꯐꯕ ꯀꯦꯟꯗꯤꯗꯦꯠ ꯈꯟꯗꯨꯅ ꯇꯨꯡꯒꯤ ꯃꯤꯔꯣꯜꯒꯤꯗꯃꯛ ꯍꯣꯠꯅꯃꯤꯟꯅꯁꯤ ꯍꯥꯏꯕ ꯋꯥꯐꯝꯗꯨꯅꯤ ꯑꯩꯈꯣꯏ ꯃꯌꯣꯜꯅ ꯂꯥꯎꯔꯤꯕ ꯈꯣꯜꯂꯥꯎꯁꯤ꯫ ꯃꯈꯣꯏꯒꯤ ꯆꯍꯤ ꯑꯃꯒꯤ ꯆꯠꯀꯗꯕ ꯑꯩꯈꯣꯏꯒꯤ ꯀꯦꯝꯄꯦꯟ ꯍꯥꯏꯕ ꯇꯥꯔꯦ ꯑꯣꯖꯥ, ꯀꯃꯥꯏꯅ ꯌꯦꯡꯕꯤ ꯑꯣꯖꯥ? ꯃꯃꯥꯡꯗꯁꯨ ꯌꯥꯝꯅ ꯐꯕ ꯑꯩꯈꯣꯏꯒꯤ ꯇꯁꯦꯡꯅ ꯍꯥꯏꯔ ꯃꯨꯚꯃꯦꯟꯅꯤ꯫ ꯑꯗꯨꯒ ꯃꯁꯤꯗꯤ ꯑꯩꯈꯣꯏ ꯃꯌꯣꯜꯒꯤ ꯄꯣꯠꯁꯦ ꯑꯩꯈꯣꯏ ꯃꯃꯥꯡꯗꯁꯨ ꯑꯗꯨꯝ ꯑꯩꯈꯣꯏ ꯊꯦꯡꯅꯖꯈꯤ꯫ ꯑꯗꯒꯤ ꯏꯚꯟ ꯑꯩꯈꯣꯏꯁꯨ ꯃꯐꯝ ꯈꯔꯗ ꯑꯩꯈꯣꯏ ꯑꯗꯨꯝ ꯋꯥ ꯉꯥꯡꯕ ꯆꯠꯄ ꯌꯥꯎꯈꯤ꯫ ꯑꯗꯨꯕꯨ ꯃꯗꯨꯒꯤ ꯃꯍꯩ ꯑꯩꯈꯣꯏꯅ ꯑꯗꯨꯝ ꯈꯔꯗꯤ ꯐꯪꯈꯤꯑꯅ ꯑꯩꯈꯣꯏ ꯂꯧꯏ꯫ ꯑꯗꯨꯕꯨ ꯃꯗꯨꯒꯤ ꯄꯣꯠ ꯃꯌꯥꯝꯁꯦ ꯃꯄꯨꯡ ꯐꯥꯅ ꯑꯩꯈꯣꯏ 100ꯗ ꯃꯁꯤꯒꯤ 100 ꯐꯪꯕꯅꯤ ꯍꯥꯏꯕꯗꯨꯗꯤ ꯑꯩꯈꯣꯏꯅ ꯊꯥꯖꯕ ꯂꯩꯇꯦ꯫ ꯑꯗꯨꯕꯨ ꯃꯁꯤ 100ꯗ 50% ꯍꯟꯗꯛꯀꯤ ꯊꯣꯛꯏꯕ ꯆꯍꯤ 3ꯒꯤ ꯀꯟꯐ꯭ꯂꯤꯛ ꯀ꯭ꯔꯥꯏꯁꯤꯁꯁꯦ ꯇꯁꯦꯡꯅ ꯄ꯭ꯔꯖꯥꯁꯤꯡꯁꯤꯅ ꯃꯁꯥ ꯃꯁꯥꯒꯤ ꯃꯀꯣꯛꯇ ꯊꯃꯣꯏꯗ ꯑꯟꯗꯔꯁꯇꯦꯟ ꯇꯧꯔꯨꯕ ꯑꯣꯏꯕ ꯇꯥꯔꯒꯗꯤ ꯃꯁꯤꯒꯤ ꯃꯌꯣꯜꯒꯤ ꯀꯦꯝꯄꯦꯟꯁꯤ ꯃꯥꯏ ꯄꯥꯛꯐꯝ ꯊꯣꯛꯄꯅꯤ꯫ ꯑꯗꯨꯕꯨ ꯄ꯭ꯔꯖꯥ ꯃꯤꯌꯥꯝꯁꯦ ꯏꯇꯥꯎ ꯇꯥꯎꯕ, ꯑꯩꯈꯣꯏ ꯈꯔꯅ ꯁꯤ ꯇꯤꯚꯤ ꯊꯣꯛꯑꯒ ꯑꯗꯨꯝ ꯉꯥꯡꯕ, ꯈꯔ ꯑꯃꯅ ꯋꯥꯍꯩ ꯐꯖꯕ ꯅꯠꯇ꯭ꯔꯒꯅ ꯍꯥꯏꯐꯦꯠ ꯏꯔꯥꯡꯗꯨꯒ ꯀꯩꯅꯣꯗ ꯆꯥꯟꯅꯔꯨꯕ ꯃꯇꯝꯗ ꯈꯨꯕꯥꯛ ꯈꯨꯔꯒ ꯅꯣꯛꯑꯒ ꯀꯃꯦꯟ, ꯂꯥꯏꯛ, ꯁꯤꯌꯔ ꯌꯥꯝꯕꯒꯤ ꯃꯑꯣꯡꯗ, ꯚꯥꯏꯔꯦꯜ ꯆꯠꯄ ꯃꯑꯣꯡꯗ ꯈꯔ ꯂꯩꯔꯀꯥꯟꯗ ꯄꯨꯛꯅꯤꯡ ꯃꯅꯨꯡꯗ ꯂꯧꯁꯤꯟꯗꯕ, ꯊꯃꯣꯏꯗ ꯍꯥꯞꯇꯕꯒꯤ ꯄꯣꯠꯇ ꯂꯩꯕ ꯇꯥꯔꯒꯗꯤ ꯃꯁꯤꯒꯤ ꯀꯦꯝꯄꯦꯟꯁꯦ ꯃꯇꯝ ꯁꯥꯡꯅ ꯅꯥꯔꯒ ꯂꯥꯛꯈ꯭ꯔꯕ, ꯑꯩꯈꯣꯏꯒꯤ ꯂꯥꯁ ꯁ꯭ꯇꯦꯖꯇ ꯂꯩꯔꯕ, ꯑꯩꯈꯣꯏ ꯕꯦꯗꯇ ꯇꯥꯔꯒ, ꯀꯣꯃꯥꯗ ꯇꯥꯔꯒ ꯂꯩꯔꯕ ꯄꯣꯠ ꯇꯧꯅ ꯄ꯭ꯔꯖꯥꯁꯤꯡꯁꯤ ꯂꯩꯈ꯭ꯔꯕꯅꯤꯅ, ꯗꯦꯃꯣꯀ꯭ꯔꯦꯁꯤꯒꯤ ꯃꯍꯥꯎ, ꯏꯂꯦꯛꯁꯟꯒꯤ ꯃꯒꯨꯟ, ꯑꯗꯨ ꯚꯣꯇꯔ ꯑꯃꯒꯤ ꯔꯥꯏꯠꯁ, ꯑꯗꯨꯒ ꯇꯁꯦꯡꯅ ꯃꯤꯍꯨꯠ ꯑꯃ ꯈꯜꯂꯛꯄꯗ ꯀꯔꯤ ꯇꯧꯒꯅꯤ, ꯑꯗꯨꯒ ꯃꯤꯔꯦꯞ, ꯃꯤꯈꯜ, ꯃꯤꯍꯨꯠꯁꯤ ꯀꯌꯥꯝ ꯃꯔꯨ ꯑꯣꯏ ꯑꯩꯈꯣꯏꯒꯤ ꯂꯩꯉꯥꯛ ꯁꯥꯁꯟꯗ, ꯅꯠꯇ꯭ꯔꯒ ꯄ꯭ꯔꯖꯥ ꯑꯩꯈꯣꯏ ꯁꯥꯟꯇꯤ ꯑꯣꯏꯅ ꯍꯤꯡꯅꯕ ꯍꯣꯠꯅꯕꯗ ꯍꯥꯏꯕꯁꯤ ꯈꯪꯗꯕꯅ ꯃꯁꯤꯡ ꯌꯥꯝ ꯌꯥꯝꯈ꯭ꯔꯕ, ꯑꯗꯨꯒ ꯏꯂꯦꯛꯁꯟ ꯌꯧꯁꯤꯜꯂꯛꯄ ꯃꯇꯝꯗ ꯐꯖꯕ ꯋꯥꯍꯩ ꯅꯠꯇ꯭ꯔꯒ ꯁꯨꯝꯕ ꯃꯌꯥꯝꯁꯦ ꯑꯗꯨꯝ ꯄꯪꯊꯈ꯭ꯔꯀꯥꯟꯗ ꯍꯥꯏꯕ ꯇꯥꯔꯦ, ꯄꯩꯁꯥ ꯈꯔꯒ ꯃꯟꯇꯤꯛꯅꯔꯒ ꯍꯣꯠꯇꯣꯛꯄ ꯃꯇꯝꯗ ꯆꯍꯤ 5ꯗꯨꯗ ꯅꯣꯡꯃꯒꯤ ꯄꯩꯁꯥ ꯍꯣꯠꯇꯣꯛꯄꯗ ꯂꯨꯄꯥ 1.5, 2 ꯐꯥꯎ ꯐꯥꯗꯕ ꯄꯩꯁꯥꯗꯨꯅ ꯑꯩ ꯃꯗꯨꯒꯤ ꯄꯣꯠ, ꯏꯁꯥꯒꯤ ꯔꯥꯏꯠ, ꯍꯛ ꯃꯌꯥꯝꯁꯦ ꯂꯣꯏꯅ ꯃꯣꯔꯒꯦꯖ ꯇꯧꯊꯣꯛꯄ ꯍꯥꯏꯕ ꯇꯥꯔꯦ꯫ ꯉꯁꯥꯏꯒꯤ ꯊꯣꯛꯂꯛꯏꯕ ꯀꯥꯡꯕꯨꯁꯤꯡꯁꯤꯅ, ꯃꯔꯝꯗꯤ ꯑꯐꯕ ꯀꯦꯟꯗꯤꯗꯦꯠ ꯀꯃꯥꯏꯅ ꯈꯟꯅꯤ ꯍꯥꯏꯕ ꯃꯇꯝꯗ ꯅꯤꯁꯥ ꯆꯥꯗꯕꯅ ꯑꯐꯕ ꯀꯦꯟꯗꯤꯗꯦꯠ ꯈꯟꯕꯅꯤ ꯍꯥꯏꯕ ꯌꯥꯔꯣꯏꯕ꯫ ꯁ꯭ꯋꯥꯏꯗꯗꯤ ꯂꯣ ꯈꯪꯕ, ꯑꯗꯨꯒ ꯂꯩꯕꯥꯛꯀꯤ ꯁꯥꯁꯟ ꯇꯧꯕ ꯍꯩꯒꯗꯧꯕ, ꯑꯗꯨꯒ ꯀꯣꯟꯁꯇꯤꯇ꯭ꯌꯨꯁꯟ ꯅꯩꯅꯕ ꯉꯝꯒꯗꯕ, ꯑꯗꯨꯒ ꯃꯤꯌꯥꯝꯒꯤ ꯑꯋꯥꯕ ꯑꯅꯥꯕ ꯇꯥꯔ ꯃꯇꯝꯗ ꯃꯁꯥꯒꯤ ꯊꯕꯛꯅꯤꯀꯣ ꯍꯥꯏꯅ ꯈꯜꯂꯒ ꯆꯣꯡꯊꯣꯛꯑꯒ ꯊꯕꯛ ꯇꯧꯕ ꯉꯝꯒꯗꯧꯕ ꯃꯤꯑꯣꯏꯁꯤꯡ ꯈꯟꯕꯗꯤ ꯃꯊꯧ ꯇꯥꯔꯕ꯭ꯔꯥ ꯍꯥꯏꯅ ꯈꯜꯂꯤ꯫ ꯃꯔꯝꯗꯤ ꯀꯣꯟꯁꯇꯤꯇ꯭ꯌꯨꯁꯟꯅ ꯅꯠꯇ꯭ꯔꯒ ꯏꯂꯦꯛꯁꯟ ꯀꯃꯤꯁꯟ ꯑꯣꯐ ꯏꯟꯗꯤꯌꯥꯅ ꯏꯟꯗꯤꯌꯟ ꯁꯤꯇꯤꯖꯟ ꯑꯃꯕꯨ ꯑꯣꯏꯕ ꯇꯥꯔꯒꯗꯤ ꯃꯁꯥꯒꯤ ꯆꯍꯤ 18 ꯁꯨꯕ ꯇꯥꯔꯒꯗꯤ ꯚꯣꯠ ꯊꯥꯗꯕ ꯌꯥꯔꯦ꯫ ꯑꯗꯨ ꯆꯍꯤ 24, 24ꯔ 25ꯔ ꯑꯩ ꯀꯥꯎꯔꯦꯀꯣ, let's subject two correction ꯑꯣꯏꯁꯤ꯫ ꯃꯗꯨ ꯑꯣꯏꯕ ꯇꯥꯔꯒꯗꯤ ꯚꯣꯠ ꯂꯦꯞꯄ ꯑꯣꯏꯕ ꯌꯥꯔꯦ, ꯃꯤꯍꯨꯠ ꯑꯣꯏꯕ ꯌꯥꯔꯦ ꯍꯥꯏꯅ ꯄꯤꯊꯣꯛꯄ ꯂꯩꯕꯅꯤꯅ, ꯃꯁꯤꯗꯩꯁꯤꯗ ꯑꯩꯈꯣꯏ ꯑꯇꯣꯞꯄ IASꯀꯤ, IPSꯀꯤ, MCSꯀꯤ, MPSꯀꯤ ꯃꯗꯨꯒꯤ ꯃꯌꯥꯝꯁꯤꯡꯗꯗꯤ ꯏꯗꯨꯀꯦꯁꯟ ꯀ꯭ꯋꯥꯂꯤꯐꯤꯀꯦꯁꯟ ꯑꯃ ꯂꯩꯕꯗꯣ, ꯃꯁꯤꯗꯗꯤ ꯏꯚꯟ ꯀ꯭ꯂꯥꯁ 1 ꯄꯥꯁ ꯇꯧꯕ ꯑꯣꯏꯒꯦꯔꯥ, 2 ꯄꯥꯁ ꯇꯧꯕ ꯑꯣꯏꯒꯦꯔꯥ, 10 ꯄꯥꯁ ꯇꯧꯗꯕ ꯑꯣꯏꯒꯦꯔꯥ, 12 ꯑꯣꯏꯒꯦꯔꯥ, ꯃꯥꯁꯇꯔ ꯑꯣꯏꯒꯦꯔꯥ, ꯅꯠꯇ꯭ꯔꯒ ꯔꯤꯁꯔꯁ ꯁ꯭ꯀꯣꯂꯔ ꯑꯣꯏꯒꯦꯔꯥ, ꯃꯌꯥꯝꯗꯨꯒ ꯆꯞ ꯃꯥꯟꯅꯕ ꯁ꯭ꯇꯦꯇꯁ ꯑꯃꯗ ꯄꯤꯕꯒꯤ ꯑꯗꯨꯒꯨꯝꯕ ꯑꯍꯣꯕ ꯑꯃꯈꯛꯇꯤ ꯂꯩꯕꯅꯤꯅ, ꯑꯩꯈꯣꯏ ꯂꯥꯏꯔꯤꯛ ꯂꯥꯏꯁꯨ ꯍꯩꯕ ꯍꯩꯇꯕ ꯃꯌꯥꯝ, ꯑꯦꯅꯤ ꯄꯣꯠ ꯑꯃꯅ ꯚꯣꯠꯁꯦ ꯂꯦꯞꯄꯒ ꯃꯤꯌꯥꯝ ꯃꯤꯍꯨꯠ ꯑꯣꯏꯕ ꯌꯥꯏ ꯍꯥꯏꯕ ꯄꯣꯠ ꯑꯃꯈꯛ, ꯃꯗꯨꯒꯤ ꯑꯌꯥꯕ ꯄꯤꯔ ꯂꯩꯈꯤꯕ ꯄꯣꯠꯇꯨꯅ ꯃꯔꯝ ꯑꯣꯏꯔꯀꯥꯟꯗ ꯂꯥꯏꯔꯤꯛꯇꯤ ꯌꯥꯝ ꯍꯩꯕ, ꯑꯗꯨꯒ ꯃꯁꯤꯒꯤ ꯂꯩꯕꯥꯛꯀꯤ ꯑꯣꯏꯕ ꯑꯋꯥ ꯑꯅꯥ ꯇꯥꯕ ꯃꯌꯥꯝ, ꯏꯀꯅꯃꯤ ꯈꯪꯗꯦ, ꯑꯃ ꯈꯪꯗꯦ, ꯂꯣꯏ ꯀꯣꯛꯍꯟꯕ ꯉꯝꯕ, ꯏꯀꯅꯃꯤ ꯆꯤꯡꯈꯠꯄ ꯉꯝꯕ ꯋꯥꯈꯜꯂꯣꯟ ꯆꯦꯟꯕ ꯃꯌꯥꯝ ꯑꯃꯅꯁꯨ ꯏꯂꯦꯛꯁꯟ ꯂꯦꯞꯅꯤꯡꯉꯒꯁꯨ, ꯏꯚꯟ ꯅꯣꯃꯤꯅꯦꯁꯟꯒꯤ ꯐꯥꯏꯜ ꯇꯧꯅꯕ ꯄꯩꯁꯥꯕꯨ ꯂꯩꯇꯕ, ꯄꯩꯁꯥ ꯌꯦꯟꯅꯤꯡꯉꯥꯏꯗꯤ ꯂꯩꯇꯅ ꯑꯗꯨꯝꯕ ꯃꯤ ꯃꯌꯥꯝ ꯑꯃ, ꯃꯇꯤꯛ ꯆꯥꯕ ꯃꯌꯥꯝ ꯑꯃꯁꯨ ꯂꯩꯕꯅꯤ, ꯂꯩꯔꯒꯁꯨ ꯊꯣꯛꯂꯛꯄ ꯉꯝꯗꯕꯒꯤ ꯄꯣꯠꯇ ꯂꯥꯛꯄꯅꯤꯅ, ꯁ꯭ꯋꯥꯏꯗ ꯍꯨꯔꯥꯟ ꯅꯂꯥꯗ ꯄꯩꯁꯥ ꯇꯥꯟꯕ, ꯑꯗꯨꯒ ꯕ꯭ꯂꯦꯛ ꯑꯣꯏꯒꯦꯔꯥ, ꯑꯃ ꯑꯣꯏꯒꯦꯔꯥ, ꯒ꯭ꯌꯥꯟ ꯃꯦꯟ ꯇꯥꯗꯅ ꯇꯥꯜꯂꯛꯄ ꯄꯩꯁꯥ ꯑꯣꯏꯒꯦꯔꯥ, ꯃꯗꯨ ꯋꯥꯏꯠ ꯑꯣꯟꯊꯣꯛꯅꯕ ꯍꯣꯠꯅꯔꯛꯄ, ꯅꯠꯇ꯭ꯔꯒ JCB ꯈꯔ ꯂꯩꯔꯒ ꯈꯣꯡꯕꯥꯟ ꯂꯨꯄꯥꯟ ꯈꯔ ꯀꯣꯠꯂꯒ ꯃꯤꯌꯥꯝ ꯃꯥꯡꯗ ꯊꯣꯛꯂꯒ ꯋꯥꯍꯩ ꯋꯥꯇꯥ ꯐꯖꯕ ꯈꯔ ꯉꯥꯡꯕ, ꯃꯃꯥꯡꯒꯤ ꯂꯩꯔꯝꯕ ꯒꯣꯔꯃꯦꯟꯁꯤꯡ, ꯍꯧꯖꯤꯛ ꯂꯩꯕ ꯒꯣꯔꯃꯦꯟꯁꯤꯡ ꯍꯥꯏꯐꯦꯠ ꯅꯩꯅꯕ ꯃꯥꯟꯅ ꯋꯥꯐꯝꯁꯤꯡ ꯄꯨꯈꯠꯂꯀꯥꯟꯗ ꯃꯗꯨꯒꯤ ꯑꯐ ꯐꯠꯇ ꯅꯩꯅꯕ ꯃꯌꯥꯝꯁꯤ ꯍꯥꯏꯐꯦꯠ ꯃꯤꯃꯥꯡꯗ ꯅꯩꯅꯔꯝꯃꯀꯥꯟꯗ ꯑꯩꯒꯤ ꯑꯣꯏꯕꯅ ꯁꯤꯅꯤ ꯋꯥꯈꯜꯂꯣꯟ ꯁꯠ ꯂꯥꯎꯅ ꯍꯥꯞꯆꯤꯜꯂꯀꯥꯟꯗ ꯉꯁꯥꯏ ꯄꯩꯁꯥꯗꯨꯅ ꯃꯔꯝ ꯑꯣꯏꯔꯀꯥꯟꯗ ꯃꯌꯥꯝ ꯑꯃꯁꯨ ꯍꯨꯝꯃꯒ ꯂꯩꯔ ꯆꯠꯄ ꯉꯝꯕꯁꯤꯡꯗꯨꯅ ꯑꯌꯥꯝꯕꯅ ꯚꯣꯠꯁꯤ ꯀꯥꯕ, ꯚꯣꯠꯇ ꯀꯔꯕꯥꯔ ꯇꯧꯕ ꯂꯂꯣꯟ ꯏꯇꯤꯛꯀ ꯃꯥꯟꯅꯅ ꯑꯣꯟꯊꯣꯔꯛꯄꯒꯤ ꯄꯣꯠꯁꯤꯅ ꯃꯔꯝ ꯑꯣꯏꯔꯀꯥꯟꯗ ꯁꯤꯒꯨꯝꯕ ꯃꯌꯣꯜꯒꯤ ꯀꯦꯝꯄꯦꯟ ꯅꯠꯇ꯭ꯔꯒ ꯃꯌꯣꯜ ꯅꯠꯇ꯭ꯔꯒꯁꯨ ꯑꯇꯣꯞꯄꯅ ꯉꯁꯤ ꯐꯥꯎꯕꯗ ꯂꯥꯎꯖꯔꯒ ꯏꯚꯟ ꯏꯟꯗꯤꯕꯤꯖꯨꯋꯦꯜ ꯃꯌꯥꯝ ꯑꯃꯅ ꯈꯥꯡꯖꯔꯒ ꯂꯥꯛꯄꯁꯤꯡ ꯃꯥꯏ ꯄꯥꯛꯇꯕꯅꯦꯅ ꯂꯧꯏ꯫ ꯑꯗꯨꯕꯨ ꯃꯌꯣꯜꯒꯤ ꯄꯣꯠꯁꯤ ꯃꯥꯏ ꯄꯥꯛꯍꯟꯅꯕ ꯍꯣꯠꯅꯕꯗꯗꯤ ꯉꯁꯤ ꯑꯩꯈꯣꯏ ꯃꯅꯤꯄꯨꯔꯒꯤ ꯄ꯭ꯔꯖꯥ ꯂꯩꯔꯤꯕ ꯈꯨꯗꯤꯡꯃꯛ, ꯁꯦꯛꯁꯟ ꯈꯨꯗꯤꯡꯃꯛꯅ ꯁꯄꯣꯔꯠ ꯇꯧꯔꯀꯥꯟꯗ ꯃꯁꯤꯒꯨꯝꯕ ꯄꯣꯠꯁꯤ ꯑꯣꯏꯕ ꯇꯥꯔꯒꯗꯤ ꯑꯩꯈꯣꯏ ꯇꯁꯦꯡꯅ ꯃꯤꯌꯥꯝꯒꯤ ꯃꯤꯍꯨꯠꯁꯤ ꯑꯩꯈꯣꯏꯒꯤ ꯃꯔꯛꯇ ꯇꯣꯠꯅ ꯇꯨꯝꯅꯗꯅ ꯂꯩꯔꯒ ꯂꯩꯃꯤꯟꯅꯕ ꯌꯥꯕ, ꯑꯋꯥ ꯅꯨꯡꯉꯥꯏ ꯁꯤꯌꯔ ꯇꯧꯃꯤꯟꯅꯕ ꯌꯥꯕ ꯑꯃ ꯑꯣꯏ꯫ ꯑꯣꯏꯀꯣ, ꯃꯁꯤꯗꯤ ꯌꯥꯝ ꯐꯩꯀꯣ ꯍꯥꯏꯅ ꯃꯁꯤ ꯈꯟꯐꯝ ꯊꯣꯛꯄ ꯄꯣꯠ ꯑꯃꯗꯤ ꯑꯣꯏ꯫ ꯑꯗꯨꯅ ꯃꯌꯣꯜꯒꯤ ꯄꯣꯠꯁꯤ ꯃꯥꯏ ꯄꯥꯛꯄ ꯑꯣꯏꯁꯅꯨ, ꯂꯥꯏꯔꯤꯛ ꯂꯥꯏꯁꯨ ꯍꯩꯕ, ꯑꯗ ꯊꯤꯡꯛ ꯇꯦꯡꯛ ꯃꯅꯤꯄꯨꯔꯒꯤ ꯅꯠꯇ꯭ꯔꯒ ꯏꯂꯦꯛꯇ꯭ꯔꯣꯅꯤꯛ ꯑꯃꯗꯤ ꯄ꯭ꯔꯤꯟꯠ ꯃꯤꯗꯤꯌꯥ ꯀꯥꯡꯕꯨ ꯃꯔꯛꯇꯒꯤꯁꯨ, ꯑꯗꯒꯤ ꯍꯥꯟꯅꯒꯤ ꯕ꯭ꯌꯨꯔꯣꯀ꯭ꯔꯦꯠ ꯑꯣꯐꯤꯁꯔꯁ ꯃꯌꯥꯝ ꯑꯃꯁꯨ, ꯇꯣꯉꯥꯟ ꯇꯣꯉꯥꯟꯕ ꯁꯛꯂꯣꯟ, profession, civil society organisation, social activist, workers, politician ꯃꯌꯥꯝ ꯑꯃ ꯄꯨꯜꯂꯒ ꯌꯥꯎꯔꯒ ꯃꯗꯨꯒꯤ ꯑꯣꯏꯕ ꯀꯦꯝꯄꯦꯟ ꯑꯃ ꯆꯍꯤ ꯑꯃꯒꯤ ꯑꯣꯏꯒꯗꯧꯕ ꯄꯣꯠꯅꯤ ꯍꯥꯏꯕꯁꯦ꯫ ꯃꯁꯤꯅ ꯃꯔꯝ ꯑꯣꯏꯔꯀꯥꯟꯗ ꯃꯌꯥꯝꯁꯤ ꯆꯍꯤꯁꯤ ꯑꯃꯁꯤꯒꯤ ꯃꯅꯨꯡꯗ ꯄ꯭ꯔꯖꯥ ꯃꯦꯛꯁꯤꯃꯝ ꯑꯟꯗꯔꯁꯇꯦꯟ ꯇꯧꯅꯕ ꯍꯣꯠꯅꯍꯧ ꯇꯥꯔꯒꯗꯤ ꯑꯩꯈꯣꯏ ꯃꯅꯤꯄꯨꯔꯁꯤ ꯑꯑꯣꯟꯕ ꯈꯨꯟꯅꯥꯏ ꯑꯃ ꯁꯣꯏꯗꯅ ꯄꯨꯔꯛꯄ ꯉꯝꯒꯗ꯭ꯔꯥ ꯍꯥꯏꯅ ꯑꯩ ꯁꯨꯃꯥꯏꯅ ꯊꯥꯖꯕ ꯊꯝꯖꯩꯌꯦꯅ ꯑꯩ ꯁꯨꯃꯥꯏꯅ ꯊꯝꯖꯒꯦ꯫ ꯌꯥꯝ ꯅꯨꯡꯉꯥꯏꯖꯩ ꯉꯁꯤ ꯑꯣꯖꯥꯒꯤ ꯆꯤꯜꯂꯕ ꯃꯇꯝꯒ ꯀꯥꯏꯊꯣꯛꯄꯤꯗꯨꯅ ꯉꯁꯤꯒꯤ ꯅ꯭ꯌꯨꯁ ꯑꯦꯅꯥꯂꯥꯏꯁꯤꯁ ꯄ꯭ꯔꯣꯒ꯭ꯔꯥꯝ ꯑꯁꯤꯗ ꯁꯔꯨꯛ ꯌꯥꯕꯤꯕꯒꯤꯗꯃꯛ ꯑꯣꯖꯥꯕꯨ ꯑꯔꯣꯏꯕ ꯑꯣꯏꯅ ꯑꯩꯈꯣꯏ ꯏꯀꯥꯏ ꯈꯨꯝꯅꯕ ꯎꯠꯆꯔꯤ꯫ ꯃꯤꯠꯌꯦꯡ ꯇꯥꯕꯤꯔꯤꯕ ꯄꯨꯝꯅꯃꯛꯄꯨꯁꯨ ꯑꯔꯣꯏꯕ ꯑꯣꯏꯅ ꯏꯀꯣꯛ ꯅꯣꯟꯅ ꯈꯨꯔꯨꯝꯖꯔꯤ꯫